पुमनमक्पु अहानबमक्तदा चैनल असिगी माइकैदगी थोइबी कैशामना तरामना ओक्जरी ngasisu mahausaगुम mayamgidamक्ता यामना नुंगाइरबा वारी मचा अमा पुदुना लाक्जरी वारी असिबु इबिरक्पना मोनालिका कैसाम हौसिक mayamgi मफमदा वारी असि खुदोल तमजरी mayam पुना तामिनरसी थोइबी असि युम अमगी मौनी लाइबक थीबना ममिता मचा हाइबदु उब फंगलमदे मपुरोइब निंगथेम महाकना मागी थोइबीबु असुकी मतिक नुंसीबना मतम पुंबदा पेंथोक्तुना हिंगलम्मी अदुमक्पु ओइरबसु मनिम ओइरिबी लाइसंगनदी मसा याउदे हाइदुना मिकुप खुदिंग थोइबीबु सैबी असिता नते निंगथेमगी मयाम्बा इंगोबगी नुपी सनारै मानसु महाक्ति मसा नुपा नुपी पोक्लिबी ममा अमनी हाइदुना उसितपिरमदे अदुबु थोइबी नोंमता फत्तबु वाखल खंदे मपुरोइबना मागिदमक लेपली असिता खंदुना हिंजरमी ngasisu laisangna tabada nungaitaba wangang sizinaduna thoibíbu tanaba ngangli mangida ko isa nupa se mangida laine mangida ko isa nupa to na tanga sigi isuwa mat mitsida uba phanglaro masigi nupi akhung bisida satmi kro haiba si yade masa su poktabi mana yumsi leiraga kari kana daurige ba thoibi tai mapalda manemna law khomlibado अदुबु महाक करिसु खुमलुबु तौदे महाक्तगी मरालनि हाइना खंजरी अदुबु महाकसु नुंगाइबा नते युम्बा लंबीदा खोंगदारबा नुपी अमना ममित्ता मचा उबा फंगदबा हाइबसिमक्तबु करंबा नुपी ओइबिनदि नुंगाइगनि थोइबिना मथोय अदु नुंगाइतना लैरिङै सनारेगी मसा नुपा पिक्लिबदु चेनसिलक्तुना तुंगदगी कोनसिलै इया थोइबी अंगांग अदुबु नुंसिना कोनसिनजै अंगांग मादी करिसु खंगजदा हंगी चचा नंग कई कप्पिनो अंगांग मातन उबीबगुम हंगलक्लबसिदा थोइबी मपी तारई पिक्लिबा अंगांग अदुना थोइबीगी मपीदो मखुद मसादुना तैथोकपीदुना चचा नंग कई कप्पिनो चचा कप्ती नुसी थोइबा चचा नंगै नुसीबरा नुसी चचा गिदी नंग पुमेन हेली मतंग असिदा निंगथेमसु थबक चलुबगी हलई कादा संगलकपदा तौरमलिबदु उबदा हंगी कैदोंनरबा थोइबी अंगांगदु फट पमखतुना कैदोरगे हाइसे येंबदा कैनोमी तौ असाब नुसिका सिकिब्रो इस वाथीदी थोइबीना पमलिबा अंगांग अदुना मतौ इमान मानदना हाइरई कका चचा सि कप्पे अंगांग अदुगी वहाइदुदा निंगथेम मागी लोइनबीदा मुन्ना येंगलई थोइबीना कैसु तौदबा सादुना अंगांगना हाइबा वाबु फिरोसिदुम होंदोकपिरोबा निंगथेम nganglibasingdu tasingde hangi imana ngangro imagi wabu ngangning ngangjesunu kaidawrage aidi kaisu khanbide kari haino nongonda kaishu haiba nateba nangsidi kaishu haidana nangna kappa honade ai kapte haibani mi nungsi thoibaga sanaramlibani angang adu mamana mapaldagi khangkau kaurai thoiba ningthem angang do maman kauri thadokro thoibina oina khupmi iche angang disida laye angang do pamduna puthorei sanareina mazadubu tap lauduna imungda makhoigi kada pusinki thoibi kari su haiba ngamdana leptuna lehawi sanaregi kadani sanare pikliba mazaduda ngangli aina kauba khumganu haidana nangona kanani insili nachina khum kanani insili inchindena aduga ina kaubada khumjiduna karigi mama nang bihing chabi mal chachani hina nungsi wai sikak haibagi nungsi thoibabu angang ni haiba khanda hekta phubira khanglabra ha khangbra do angang na tikna pasadana ngang sakpai sardana insinba hu ka mahirabanina isa su pharoidori nungsi thoibasu angang ga oibanina mama na phubaduda wawa kapi thoibi tai makoina ngangnaba amadi angang kaplibado upai leita kada muktumina sanglai ningthem na hai ai naidro ngasai na ngang do thadokrana thoibi khumne ningthem sumagi thoibigi magul khangbana kari sumakha tarutri mathangi numitni nungsi thoibani mase langlene legai gi nupi masa amaga khulupi sanari langlena mokwabu inthoklaga thoiba soi chalo hai soi tana sanabada loi kai reba chathurso nungsi thoibisu anam kanduna adum yausil
ꯂꯥꯡꯂꯦꯟꯁꯨ ꯁꯥꯟꯅꯕꯗ ꯌꯦꯠꯂꯦ ꯍꯥꯏꯗꯨꯅ ꯃꯋꯥꯕꯨ ꯍꯦꯛꯇ ꯐꯨꯔꯛꯂꯝꯃꯤ ꯅꯨꯡꯁꯤꯊꯣꯏꯕꯗꯨ ꯀꯞꯄꯤ ꯅꯨꯡꯁꯤꯊꯣꯏꯕꯅ ꯀꯞꯂꯤꯕꯗꯨ ꯁꯅꯥꯔꯩꯁꯨ ꯇꯥꯏ ꯑꯗꯨꯕꯨ ꯃꯍꯥꯛ ꯇꯨꯝꯕꯅ ꯉꯝꯗꯨꯅ ꯍꯟꯅ ꯐꯥꯎꯕ ꯌꯦꯡꯂꯨꯗꯦ ꯑꯗꯨꯕꯨ ꯊꯣꯏꯕꯤ ꯃꯍꯥꯛꯇꯤ ꯑꯉꯥꯡ ꯀꯞꯈꯤꯕ ꯃꯈꯣꯜ ꯑꯗꯨꯗ ꯊꯣꯔꯛꯏ ꯅꯨꯡꯁꯤꯊꯣꯏꯕ ꯀꯩꯗꯧꯔꯒꯦ ꯆꯦꯆꯦ ꯑꯉꯥꯡꯗ ꯀꯔꯤ ꯍꯥꯏꯕꯤꯔꯨꯔꯒꯦ ꯅꯨꯡꯁꯤꯊꯣꯏꯕꯅ ꯀꯞꯂꯒ ꯆꯦꯆꯦ ꯐꯨꯋꯣ ꯃꯥꯅ ꯑꯩ ꯐꯨꯏꯌꯦ ꯆꯦꯆꯦ ꯀꯩꯒꯤꯅꯣ ꯅꯪꯅ ꯑꯉꯥꯡ ꯐꯨꯏ ꯍꯥꯏꯔꯤꯁꯤꯕꯣ ꯑꯉꯥꯡ ꯐꯨꯕ ꯆꯩ ꯆꯥꯅꯤꯀꯣ ꯃꯥꯅ ꯃꯤꯒꯤ ꯁꯥꯟꯅꯕꯗ ꯊꯨꯒꯥꯏꯔꯒ ꯑꯣ ꯆꯦꯆꯦꯅ ꯍꯥꯏꯕꯁꯨ ꯆꯨꯝꯃꯤꯗꯅ ꯏꯆꯥꯊꯣꯏꯕ ꯆꯦꯆꯦ ꯍꯣꯏꯒꯤ ꯁꯥꯟꯅꯕꯗꯤ ꯌꯦꯠꯄꯤꯔꯨꯅꯨ ꯅꯪꯅ ꯌꯦꯠꯄꯒꯤ ꯆꯦꯆꯦ ꯁꯥꯎꯔꯛꯏꯅꯦ ꯅꯨꯡꯁꯤꯊꯣꯏꯕꯗꯨ ꯀꯦꯁꯤꯟꯅꯗꯨꯅ ꯆꯆꯥ ꯑꯩ ꯄꯣꯕꯤꯌꯨ ꯊꯣꯏꯕꯤꯁꯨ ꯃꯣꯃꯣ ꯅꯣꯛꯇꯨꯅ ꯄꯨꯊꯣꯛꯀꯦ ꯆꯠꯂꯣ ꯅꯍꯣꯡ ꯑꯃ ꯂꯧꯔꯣ ꯑꯗꯨꯒꯅꯦ ꯆꯆꯥ ꯄꯣꯕꯤꯒꯦ ꯅꯨꯡꯁꯤꯊꯣꯏꯕ ꯍꯔꯥꯎ ꯍꯔꯥꯎ ꯅꯍꯣꯡ ꯑꯃ ꯄꯨꯔꯛꯇꯨꯅ ꯃꯗꯣꯝꯆꯥꯗ ꯄꯤ ꯆꯆꯥ ꯑꯩ ꯄꯣꯕꯤꯌꯨꯀꯣ ꯄꯣꯊꯣꯛꯀꯦ ꯏꯆꯥꯊꯣꯏꯕ ꯄꯣꯊꯣꯛꯀꯦ ꯆꯆꯥꯒꯤ ꯅꯪꯒꯜꯗ ꯀꯅꯥ ꯀꯣꯟꯗꯣꯏꯅꯣ ꯅꯨꯡꯁꯤꯊꯣꯏꯕꯅ ꯐꯠ ꯀꯣꯟꯁꯤꯟꯗꯨꯅ ꯑꯩ ꯆꯆꯥꯅꯤ ꯊꯣꯏꯕꯤ ꯅꯨꯡꯁꯤꯊꯣꯏꯕꯕꯨ ꯄꯣꯕꯤꯔꯝꯃꯤ ꯏꯆꯥꯊꯣꯏꯕ ꯉꯥꯏꯍꯥꯛ ꯇꯨꯝꯊꯣꯛꯑꯣ ꯏꯆꯥꯗꯤ ꯃꯔꯝ ꯃꯣꯛꯏ ꯍꯥꯏꯕ ꯏꯟꯕꯒꯨꯝ ꯅꯨꯡꯁꯤꯊꯣꯏꯕ ꯃꯀꯣꯛꯇꯣ ꯍꯥꯏꯐꯦꯠ ꯉꯥꯟꯊꯗꯨꯅ ꯇꯨꯝꯕ ꯊꯦꯝꯃꯤ ꯑꯉꯥꯡ ꯃꯥꯒꯤ ꯃꯇꯧ ꯑꯗꯨꯅ ꯊꯣꯏꯕꯤ ꯃꯥꯕꯨ ꯄꯨꯡꯁꯨꯝ ꯍꯦꯛ ꯁꯨꯝꯂꯤꯕꯅꯤ ꯆꯆꯥ ꯑꯩ ꯇꯨꯝꯅꯕ ꯅ ꯁꯨꯝꯃꯣ ꯊꯣꯏꯕꯤ ꯃꯈꯨꯠꯅ ꯇꯞꯅ ꯇꯞꯅ ꯄꯣꯞ ꯄꯣꯞ ꯊꯥꯗꯨꯅ ꯑꯁꯨꯝꯅ ꯍꯦꯛ ꯁꯨꯝꯕꯤꯔꯕ ꯑꯁꯤꯗꯗꯤ ꯅꯨꯡꯁꯤꯊꯣꯏꯕꯁꯨ ꯇꯨꯝꯊꯈ꯭ꯔꯦ ꯃꯇꯥꯡ ꯑꯁꯤꯗ ꯀꯣꯟꯊꯣꯡꯂꯣꯝꯗꯒꯤ ꯃꯅꯦꯝꯏꯕꯦꯝꯃ ꯂꯩꯁꯪꯗꯨ ꯄ꯭ꯔꯞ ꯄ꯭ꯔꯞ ꯆꯪꯂꯛꯏ ꯊꯣꯏꯕꯤꯒꯤ ꯃꯇꯧꯗ ꯀꯔꯤ ꯑꯀꯥꯏꯕ ꯎꯕꯒꯤꯅꯣ ꯈꯪꯗꯦ ꯃꯃꯤꯠꯇꯨ ꯐꯩꯖꯩ ꯍꯦꯛꯇ ꯌꯦꯡꯉꯤ ꯃꯅꯦꯝꯒꯤ ꯃꯇꯧꯗꯣ ꯊꯣꯏꯕꯤ ꯈꯪꯉꯤ ꯑꯗꯨꯕꯨ ꯀꯩꯁꯨ ꯈꯟꯗ ꯁꯥꯗꯨꯅ ꯑꯉꯥꯡ ꯑꯗꯨꯕꯨ ꯁꯨꯝꯕꯤꯗꯨꯅ ꯂꯩꯔꯤ ꯃꯁꯤꯗ ꯂꯩꯁꯪꯅ ꯃꯊꯧ ꯑꯃꯒꯨꯝ ꯍꯦꯛ ꯁꯥꯎꯗꯨꯅ ꯂꯥꯏ ꯃ ꯌꯦꯡꯖꯅꯤꯡꯗꯦꯗ ꯃꯤꯠꯁꯦ ꯅꯥꯏ ꯂꯧꯔꯤꯗ ꯇꯣꯡꯕ ꯀ꯭ꯋꯥꯛ ꯇꯥꯜꯂꯕꯁꯨ ꯃꯆꯠꯇꯦ ꯃꯃꯥꯅ ꯑꯗꯨꯝꯅ ꯍꯦꯛ ꯉꯥꯡꯕꯗꯨ ꯉꯁꯤꯗꯤ ꯅꯤꯡꯊꯦꯝꯅ ꯍꯦꯛ ꯇꯥꯍꯧꯔꯗꯨꯅ ꯏꯃꯥꯅ ꯉꯥꯡꯂꯤꯕꯗꯨꯕꯨ ꯀꯅꯥꯗꯅꯣ ꯅꯠꯇꯦ ꯏꯃꯥꯅ ꯉꯥꯡꯂꯤꯕꯗꯨꯕꯨ ꯀꯅꯥꯗꯅꯣ ꯂꯩꯁꯪꯅ ꯑꯩꯅ ꯉꯥꯡꯂꯤꯕꯁꯤ ꯀꯅꯥꯗꯅꯣꯏꯗꯣ ꯑꯩꯅ ꯍꯥꯏꯗ꯭ꯔꯁꯨ ꯃꯁꯥꯅ ꯈꯪꯐꯝ ꯊꯣꯛꯏ ꯅꯤꯡꯊꯦꯝꯗꯨ ꯁꯥꯎꯕꯗꯤ ꯌꯥꯝꯅ ꯁꯥꯎꯅꯤꯡꯂꯕꯅꯤ ꯑꯗꯨꯕꯨ ꯐꯥꯊꯗꯨꯅ ꯇꯞꯅ ꯍꯥꯏ ꯏꯃꯥ ꯊꯣꯏꯕꯤꯁꯤ ꯌꯨꯝꯁꯤꯒꯤ ꯃꯧꯅꯤ ꯑꯩꯒꯤ ꯅꯨꯄꯤ ꯃꯄꯨꯔꯣꯏꯕ ꯑꯩꯒꯤ ꯌꯨꯝꯁꯦ ꯃꯥꯒꯤꯁꯨ ꯌꯨꯝꯅꯤ ꯃꯁꯤꯗ ꯏꯃꯥꯅ ꯊꯣꯏꯕꯤꯗ ꯃꯤꯑꯣꯏꯕꯅ ꯇꯥꯕꯗ ꯉꯝꯂꯔꯣꯏꯗꯕ ꯋꯥꯍꯩ ꯀꯌꯥ ꯁꯤꯖꯤꯟꯅꯗꯨꯅ ꯉꯥꯡꯕꯗꯣ ꯂꯦꯞꯄꯤꯌꯨ ꯃꯥꯒꯤ ꯌꯨꯝ ꯃꯅꯤꯡ ꯇꯧꯖꯁꯅꯨ ꯃꯄꯨꯔꯣꯏꯕ ꯑꯩꯅ ꯌꯥꯏ ꯍꯩ ꯅꯪꯅ ꯉꯥꯡꯂꯤꯕꯗꯨ ꯀꯅꯥꯗꯅꯣ ꯍꯥ ꯑꯈꯨꯡꯕꯤ ꯅꯨꯄꯤ ꯑꯁꯤꯒꯤ ꯃꯤꯆꯪꯗ ꯅꯪꯅ ꯉꯥꯡꯂꯤꯕꯗꯣ ꯀꯅꯥꯗꯅꯣ ꯍꯟꯗꯛꯇꯤ ꯅꯤꯡꯊꯦꯝꯗꯨ ꯌꯥꯝ ꯁꯥꯎꯅ ꯑꯩꯅ ꯍꯥꯏꯔꯤꯁꯦ ꯏꯃꯥꯗꯅꯤ ꯏꯃꯥꯗ ꯃꯇꯨꯡ ꯃꯅꯥꯎ ꯑꯩꯒꯤ ꯊꯣꯏꯕꯤꯅ ꯅꯨꯡꯉꯥꯏꯔꯣꯏꯗꯕ ꯋꯥꯍꯩ ꯑꯃ ꯍꯦꯛ ꯍꯥꯏꯕꯗ ꯑꯩꯕꯨ ꯋꯥꯔꯧꯕ ꯌꯥꯏ ꯃꯄꯨꯔꯣꯏꯕꯒꯤ ꯃꯇꯧꯗꯨꯗ ꯊꯣꯏꯕꯤ ꯄꯥꯈꯠꯂꯗꯨꯅ ꯃꯣꯏ ꯀꯀꯥ ꯀꯩꯅꯣ ꯉꯥꯡꯕꯤꯔꯤꯕꯗꯨꯕꯣ ꯅꯤꯡꯊꯦꯝꯅ ꯊꯣꯏꯕꯤ ꯅꯪꯒꯤꯗꯃꯛ ꯈꯟꯕꯗ ꯑꯩꯅ ꯍꯦꯟꯅ ꯋꯥꯏꯅꯦ ꯀꯔꯤꯒꯤꯅꯣ ꯍꯦꯟꯖꯤꯟꯅ ꯈꯜꯂꯤꯕ ꯏꯃꯥꯅ ꯋꯥꯍꯩ ꯑꯃꯈꯛ ꯍꯥꯏꯕꯗ ꯑꯗꯨ ꯌꯧꯅ ꯁꯥꯎꯕꯤꯔꯤꯕ ꯀꯔꯤꯒꯤꯅꯣ ꯑꯍꯜ ꯍꯥꯏꯕꯁꯤꯗꯤ ꯃꯆꯥ ꯑꯩꯈꯣꯏꯗ ꯉꯥꯡꯕ ꯇꯥꯕ ꯅꯠꯇ꯭ꯔꯣ ꯑꯗꯨ ꯑꯣꯏꯔꯁꯨ ꯈꯔ ꯍꯦꯟꯃꯜꯂꯤ ꯈꯤꯇꯣꯛꯄꯤꯔꯨꯁꯦ ꯃꯇꯧ ꯑꯗꯨꯗ ꯂꯩꯁꯪꯅ ꯊꯕꯥꯛ ꯌꯩꯗꯨꯅ ꯍꯩꯈ꯭ꯔꯦꯗꯀꯣ ꯅꯨꯄꯥ ꯁꯨꯝꯕꯗꯤ ꯑꯣꯟꯊꯣꯛꯅ ꯍꯩꯈ꯭ꯔꯦꯗꯀꯣ ꯀꯦꯊꯥ ꯅꯧꯊꯥꯕꯅ ꯍꯩꯔꯤꯕ ꯌꯦꯡꯅꯤꯡꯗꯕꯅ ꯃꯤꯠꯁꯤ ꯅꯥꯔꯦ ꯅꯤꯡꯊꯦꯝꯅ ꯍꯦꯟꯅ ꯁꯥꯎꯕꯗꯨꯗ ꯊꯣꯏꯕꯤꯅ ꯑꯁꯨꯝꯅ ꯈꯥꯝꯃꯤ ꯃꯣꯏ ꯀꯀꯥ ꯌꯥꯔꯦ ꯁꯤꯗꯣꯛꯄꯤꯔꯣ ꯀꯩꯗꯧꯒꯦ ꯁꯤ ꯆꯪꯉꯁꯤ ꯂꯥꯛꯑꯣꯕ ꯅꯤꯡꯊꯦꯝ ꯇꯧꯐꯝ ꯈꯪꯗꯅ ꯃꯥꯒꯤ ꯊꯣꯏꯕꯤꯗ ꯑꯣꯏꯅ ꯑꯣꯟꯁꯤꯜꯂꯛꯏ ꯃꯁꯤ ꯄꯨꯝꯕꯁꯦ ꯅꯪꯅꯅꯤ ꯅꯪꯅ ꯊꯣꯏꯕꯤ ꯇꯤꯡꯉꯛ ꯇꯤꯡꯉꯛ ꯅꯤꯡꯊꯦꯝꯗ ꯌꯦꯡꯉꯤ ꯂꯩꯁꯪꯗꯤ ꯃꯁꯥꯅ ꯃꯃꯧꯗ ꯉꯥꯡꯂꯤ ꯈꯟꯗꯨꯅ ꯀꯂꯛ ꯄꯦꯜꯂꯤ ꯊꯣꯏꯕꯤ ꯇꯞꯅ ꯉꯥꯡꯅꯤꯡꯕ ꯄꯨꯝꯕ ꯑꯩꯉꯣꯟꯗ ꯉꯥꯡꯕꯤꯌꯨ ꯄꯨꯝꯅꯃꯛ ꯑꯩꯅ ꯑꯣꯏꯍꯟꯕꯅꯤ ꯑꯩꯒꯤ ꯃꯔꯝꯒꯤ ꯏꯃꯨꯡ ꯃꯅꯨꯡ ꯑꯁꯨꯝꯕ ꯅꯤꯜ ꯅꯥꯏꯅꯕꯁꯦ ꯑꯩꯁꯨ ꯄꯥꯝꯖꯗꯦ ꯑꯁꯥꯎꯕꯗꯣ ꯑꯃꯨꯛꯇ ꯐꯥꯊꯕꯤꯌꯨ ꯅꯤꯡꯊꯦꯝ ꯈꯣꯟ ꯀꯟꯅ ꯅꯪꯅꯗꯨ ꯍꯥꯏꯔꯒ ꯑꯩꯒꯤ ꯑꯁꯥꯎꯕꯁꯤ ꯏꯪꯊꯒꯅꯤ ꯈꯟꯕ꯭ꯔꯥ ꯍꯥ ꯑꯩꯒꯤ ꯑꯁꯥꯎꯕꯁꯤ ꯏꯪꯊꯒꯅꯤ ꯈꯟꯕ꯭ꯔꯣ ꯊꯣꯏꯕꯤ ꯃꯄꯤ ꯇꯥꯔꯛꯏ ꯅꯤꯡꯊꯦꯝꯁꯨ ꯇꯞꯊꯔꯛꯇꯨꯅ ꯅꯪꯒꯤ ꯃꯤꯠꯂꯨꯗꯒꯤ ꯄꯤꯔꯥꯡ ꯃꯔꯤꯛ ꯑꯃ ꯁꯤꯡꯊꯕꯗ ꯑꯩꯒꯤ ꯊꯃꯣꯏꯁꯦ ꯄꯨꯕ ꯉꯝꯗꯦ ꯍꯥꯏꯕ ꯅꯪ ꯈꯪꯂꯤꯕ ꯅꯠꯇ꯭ꯔꯥ ꯑꯗꯨꯒ ꯅꯪꯒꯤ ꯊꯃꯣꯏꯅ ꯁꯣꯛꯀꯗꯕ ꯋꯥꯍꯩ ꯉꯥꯛꯇ ꯃꯤꯀꯨꯞ ꯈꯨꯗꯤꯡ ꯉꯥꯡꯂꯒ ꯑꯩꯅ ꯀꯔꯝꯅ ꯈꯥꯡꯕ ꯉꯝꯒꯅꯤ ꯊꯣꯏꯕꯤ ꯄꯨꯝꯅꯃꯛ ꯅꯪꯅꯅꯤ ꯅꯪꯅ ꯑꯁꯨꯛ ꯇꯣꯟꯊꯅ ꯂꯩꯔꯤꯁꯤ ꯀꯔꯤꯒꯤꯅꯣ ꯅꯪꯅ ꯑꯗꯨꯛ ꯇꯣꯟꯊꯔꯤꯕꯗꯨ ꯀꯔꯤꯒꯤꯅꯣ ꯅꯪꯒꯤꯗꯃꯛ ꯑꯩ ꯂꯩꯔꯤ ꯅꯪꯅ ꯅꯤꯡꯇꯝꯃꯨ ꯃꯁꯥꯒꯤ ꯋꯥꯍꯩꯁꯤꯡꯗꯨꯒꯤ ꯋꯥꯍꯟꯊꯣꯛ ꯈꯪꯂꯛꯄꯗ ꯂꯩꯁꯪ ꯃꯍꯥꯛ ꯍꯦꯟꯅ ꯈꯣꯏꯗꯧ ꯁꯤꯛꯏ ꯃꯍꯥꯛꯅ ꯁꯥꯎꯅ ꯍꯥꯏ ꯑꯩ ꯅꯨꯄꯤꯅ ꯉꯝꯕ ꯅꯪꯕꯨ ꯍꯦꯛ ꯄꯣꯛꯂꯤꯕ ꯅꯃꯥ ꯑꯩꯉꯣꯟꯗꯒꯤ ꯅꯪꯒꯤ ꯅꯨꯄꯤ ꯑꯁꯤꯅ ꯍꯦꯟꯅ ꯂꯨꯔꯕ ꯅꯠꯇ꯭ꯔꯣ
ꯅꯤꯡꯊꯦꯝ ꯉꯁꯤꯗꯤ ꯐꯥꯊꯕ ꯇꯁꯦꯡꯅ ꯉꯝꯗꯦ ꯍꯥꯏꯔꯛꯏ ꯀꯟꯅ ꯂꯥꯎꯗꯨꯅ ꯂꯨꯏ ꯑꯩꯒꯤ ꯅꯨꯄꯤ ꯊꯣꯏꯕꯤꯅ ꯄꯨꯝꯅꯃꯛꯇꯒꯤ ꯂꯨꯏ ꯏꯃꯥ ꯑꯣꯏꯒꯦꯔꯥ ꯂꯥꯏ ꯑꯣꯏꯒꯦꯔꯥ ꯑꯩꯒꯤ ꯊꯣꯏꯕꯤꯗ ꯁꯤꯡꯅꯔꯛꯄ ꯈꯨꯗꯤꯡꯃꯛ ꯑꯩꯒꯤ ꯌꯦꯛꯅꯕꯅꯤ ꯅꯤꯡꯊꯦꯝꯒꯤ ꯌꯦꯛꯅꯕ ꯉꯥꯛꯇꯅꯤ ꯃꯇꯥꯡ ꯑꯁꯤꯗ ꯇꯨꯝꯗꯨꯅ ꯂꯩꯔꯝꯃꯤ ꯁꯅꯥꯔꯩ ꯆꯦꯟꯊꯣꯔꯛꯇꯨꯅ ꯍꯩꯅꯤꯡꯊꯦꯝ ꯀꯩꯅꯣ ꯅꯪꯅ ꯉꯥꯡꯂꯤꯕꯗꯣ ꯅꯪꯅ ꯀꯩꯁꯨ ꯂꯩꯇꯅ ꯉꯥꯡꯂꯤꯕꯗꯣ ꯏꯃꯥꯗ ꯅꯠꯇ꯭ꯔꯣ ꯏꯃꯥ ꯈꯛꯇꯗ ꯅꯠꯇꯦ ꯃꯐꯝ ꯑꯁꯤ ꯂꯩꯔꯤꯕ ꯑꯩꯒꯤ ꯊꯣꯏꯕꯤꯗ ꯌꯦꯡꯁꯤꯟꯕ ꯃꯤꯄꯨꯝ ꯈꯨꯗꯤꯡꯃꯛꯇꯅꯤ ꯍꯩ ꯍꯨꯏ ꯑꯉꯥꯎꯕ ꯅꯨꯄꯤꯒꯤ ꯐꯅꯦꯛ ꯃꯈꯥꯗ ꯂꯩꯕꯣ ꯅꯤꯡꯊꯦꯝꯗꯨ ꯈꯨꯗꯣꯝꯕꯤ ꯊꯤꯟꯗꯨꯅ ꯀꯟꯅ ꯂꯥꯎꯏ ꯍꯦ ꯅꯤꯡꯊꯦꯝꯅ ꯀꯟꯅ ꯂꯥꯎꯕꯁꯤꯗ ꯊꯣꯏꯕꯤꯒꯤ ꯅꯥꯡꯒꯜꯗ ꯇꯨꯝꯂꯝꯕ ꯅꯨꯡꯁꯤ ꯊꯣꯏꯕꯗꯨ ꯈꯪꯄ꯭ꯔꯦꯛ ꯈꯪꯂꯗꯨꯅ ꯀꯟꯅ ꯀꯞꯂꯛꯏ ꯊꯣꯏꯕꯤꯗꯨ ꯇꯨꯡꯗ ꯄꯣꯔꯝꯕ ꯑꯉꯥꯡꯗꯨ ꯃꯥꯡꯂꯣꯝꯗ ꯑꯣꯏꯅ ꯄꯥꯝꯕꯤꯗꯨꯅ ꯊꯦꯝꯂꯛꯏ ꯏꯆꯥ ꯊꯣꯏꯕ ꯁꯤ ꯀꯩꯁꯨ ꯇꯧꯔꯣꯏꯌꯦ ꯁꯅꯥꯔꯩꯅ ꯊꯣꯏꯕ ꯏꯃꯥ ꯂꯩꯌꯦ ꯏꯃꯥ ꯂꯩ ꯃꯈꯣꯏꯗꯤ ꯃꯤ ꯅꯠꯇꯤꯌꯦ ꯏꯆꯥꯕꯨ ꯆꯥꯊꯣꯛꯄꯤꯈꯤꯅꯤ ꯂꯥꯛꯑꯣ ꯑꯁꯤ ꯍꯥꯏꯗꯨꯅ ꯑꯉꯥꯡꯗꯨ ꯊꯣꯏꯕꯤꯗꯒꯤ ꯃꯨꯜꯂꯤ ꯑꯗꯨꯒ ꯑꯃꯨꯛꯁꯨ ꯍꯥꯏ ꯏꯀꯥꯏ ꯈꯪꯗꯕꯁꯤꯡꯁꯤꯒꯤ ꯍꯥꯛꯇꯛꯇꯅꯦ ꯏꯆꯥꯒꯤ ꯃꯤꯍꯨꯜ ꯆꯦꯟꯈꯠꯇꯨꯅ ꯁꯤꯕ ꯁꯣꯏꯔꯣꯏ ꯃꯥꯡꯖꯗꯣꯏꯁꯦ ꯃꯃꯥꯏꯇꯅꯤ ꯃꯆꯥ ꯄꯣꯛꯇꯕ ꯃꯤꯅꯗꯤ ꯃꯃꯥꯅ ꯃꯆꯥ ꯀꯌꯥꯝ ꯅꯨꯡꯁꯤ ꯍꯥꯏꯕꯁꯦ ꯈꯪꯂꯣꯏ ꯊꯣꯏꯕꯤ ꯃꯄꯤ ꯇꯥꯗꯨꯅ ꯏꯆꯦ ꯑꯣꯟꯁꯤꯟꯕꯤꯔꯛꯀꯅꯨ ꯑꯩ ꯀꯤꯖꯩ ꯏꯕꯦꯝꯃ ꯅꯍꯥꯛ ꯊꯛꯇ ꯏꯃꯨꯡ ꯑꯁꯤ ꯀꯥꯏꯔꯦꯗꯅ ꯆꯠꯄꯤꯈ꯭ꯔꯣ ꯍꯥꯏꯔꯕꯁꯨ ꯌꯥꯗꯦ ꯌꯨꯝ ꯑꯁꯦ ꯅꯔꯜꯅ ꯁꯥꯕ ꯅꯠꯇꯦꯁꯦ ꯈꯪꯕ ꯐꯩ ꯊꯣꯏꯕꯤ ꯀꯔꯤꯁꯨ ꯍꯥꯏꯕ ꯉꯝꯖꯗꯦ ꯅꯤꯡꯊꯦꯝꯅ ꯃꯥꯒꯤ ꯅꯨꯄꯤꯒꯤ ꯈꯨꯗꯥꯡ ꯑꯗꯨ ꯄꯥꯏꯗꯨꯅ ꯂꯥꯎ ꯁꯥ ꯀꯩꯒꯤ ꯃꯀꯣꯟꯁꯤꯗ ꯅꯇꯨ ꯁꯣꯟꯕꯤ ꯅꯪꯅ ꯄꯨꯟꯕ ꯌꯥꯔꯣꯏ ꯑꯁꯤ ꯍꯥꯏꯗꯨꯅ ꯀꯥꯗ ꯄꯨꯁꯤꯟꯈꯤ ꯅꯤꯡꯊꯦꯝꯅ ꯄꯣꯠ ꯆꯩ ꯍꯣꯟꯗꯣꯔꯛꯏ ꯃꯃꯥꯡ ꯊꯪꯕ ꯁꯪꯒꯣꯏ ꯑꯗꯨꯗ ꯈꯥꯖꯤꯟ ꯈꯣꯠꯆꯤꯟ ꯇꯧꯗꯨꯅ ꯁꯦꯝꯃꯤ ꯃꯃꯥ ꯂꯩꯁꯪꯅ ꯂꯧꯔꯛꯏ ꯍꯥꯏ ꯆꯠꯀꯦ ꯍꯥꯏꯔꯕꯗꯤ ꯆꯠꯈꯣ ꯃꯐꯝꯁꯤꯗꯒꯅꯦ ꯂꯩꯕꯤꯔꯅꯨ ꯏꯄꯥꯅ ꯊꯝꯂꯝꯕ ꯏꯪꯈꯣꯜꯅꯤ ꯅꯔꯜꯅ ꯁꯥꯕꯁꯨ ꯅꯠꯇꯦ ꯉꯁꯤꯗꯒꯤ ꯅꯤꯡꯊꯦꯝꯒ ꯊꯣꯏꯕꯤꯒ ꯇꯣꯉꯥꯟ ꯆꯥꯔꯤ ꯁꯪꯒꯣꯏ ꯑꯗꯨꯗ ꯈꯥꯖꯤꯟꯗꯨꯅ ꯑꯁꯨꯝ ꯂꯩꯔꯛꯄꯗꯣ ꯊꯣꯏꯕꯤꯅ ꯈꯔ ꯈꯣꯝꯖꯤꯟ ꯇꯥꯁꯤꯟꯖꯕꯒ ꯅꯤꯡꯊꯦꯝꯅ ꯍꯣꯠꯅꯕ ꯀꯟꯕꯒ ꯇꯧꯗꯨꯅ ꯇꯦꯛ ꯇꯦꯛꯇꯒꯤ ꯄꯤꯛꯇꯛꯅ ꯃꯁꯥ ꯅꯥꯟꯕ ꯌꯨꯝ ꯑꯃ ꯍꯥꯏꯕꯗꯨ ꯑꯣꯏꯔꯛꯂꯤ ꯃꯁꯤꯗ ꯁꯅꯥꯔꯩ ꯃꯥꯗꯤ ꯀꯂꯛ ꯈꯣꯏꯁꯥꯎꯅꯕꯅ ꯂꯩꯇꯥꯗ꯭ꯔꯕꯅꯤ ꯂꯩꯁꯪ ꯃꯍꯥꯛꯁꯨ ꯊꯣꯏꯕꯤꯅ ꯆꯥꯛꯈꯨꯝ ꯇꯣꯉꯥꯟꯈꯤꯕꯁꯤꯗꯒꯤ ꯐꯅ ꯋꯥꯔꯕꯅꯤ ꯁꯅꯥꯔꯩ ꯃꯥꯗꯤ ꯑꯉꯥꯡ ꯁꯦꯟꯅꯔꯤꯕꯅꯤ ꯍꯥꯏꯗꯨꯅ ꯊꯕꯛ ꯃꯅꯥ ꯑꯃꯠꯇ ꯌꯥꯎꯗꯕ ꯃꯈꯩ ꯍꯦꯛ ꯂꯩꯕ ꯉꯝꯃꯤ ꯏꯃꯨꯡ ꯃꯪꯒꯣꯜꯗꯨꯁꯨ ꯋꯥꯏ ꯇꯩꯕꯤꯗꯕꯒꯤ ꯌꯦꯡꯕꯗ ꯑꯣꯟꯊꯣꯛꯅ ꯃꯣꯠꯂꯕꯅꯤ ꯊꯣꯏꯕꯤꯅ ꯆꯥꯛ ꯊꯣꯡꯂꯤ ꯅꯤꯡꯊꯦꯝꯅ ꯃꯅꯥꯛ ꯑꯗꯨꯗ ꯏꯟꯁꯥꯡ ꯁꯦꯝꯂꯤ ꯊꯣꯏꯕꯤ ꯁꯨꯃꯥꯏꯅ ꯆꯤꯛꯅ ꯂꯩꯕꯁꯤꯅ ꯍꯦꯟꯅ ꯅꯨꯡꯉꯥꯏꯀꯣ ꯅꯨꯡꯉꯥꯏꯇꯦ ꯅꯨꯃꯤꯠ ꯈꯨꯗꯤꯡꯒꯤ ꯏꯁꯧ ꯂꯥꯡꯅꯕꯗꯨꯔꯣ ꯅꯪꯒꯤ ꯅꯨꯡꯉꯥꯏꯕꯁꯦ ꯀꯅꯥꯅ ꯅꯨꯡꯉꯥꯏꯒꯦꯗꯨꯕꯣ ꯑꯗꯣ ꯇꯥꯅꯤꯡꯊꯦꯝ ꯃꯋꯥ ꯃꯄꯨꯔꯣꯏꯕꯗ ꯃꯤꯡꯒꯧꯕꯗ ꯃꯤꯡ ꯍꯥꯞꯄ ꯐꯠꯇꯦ ꯏꯆꯥ ꯑꯃ ꯂꯩꯔꯝꯂꯕꯗꯤ ꯃꯣꯏ ꯄꯥꯕ ꯀꯥꯏꯅ ꯀꯧꯔꯝꯒꯗꯕ ꯇꯥꯅꯤꯡꯗꯦ ꯏꯃꯤꯠꯁꯤꯗ ꯏꯆꯥ ꯑꯃꯇꯪ ꯎꯕ ꯐꯪꯂꯕꯗꯤ ꯄꯨꯟꯁꯤꯁꯦ ꯄꯣꯛꯄꯒꯤ ꯃꯍꯩ ꯌꯥꯜꯂꯝꯒꯗꯕꯅꯤ ꯑꯩꯁꯨ ꯏꯆꯥ ꯎꯅꯤꯡꯉꯤ ꯏꯊꯥꯁꯤꯗ ꯅꯨꯡꯁꯤꯅ ꯀꯣꯟꯗꯨꯅ ꯊꯦꯝꯅꯤꯡꯉꯤ ꯏꯃꯥ ꯍꯥꯏꯅ ꯅꯨꯡꯁꯤꯅ ꯀꯧꯕꯁꯨ ꯇꯥꯅꯤꯡꯉꯤ ꯑꯗꯨꯕꯨ ꯇꯝꯂꯝꯗ꯭ꯔꯦꯀꯣ ꯄꯦꯟꯊꯣꯛꯄꯁꯤ ꯀꯩꯗꯧꯔꯒꯦ ꯑꯩꯁꯨ ꯄꯥꯝꯗꯕ ꯅꯠꯇꯦꯅꯦ ꯏꯆꯥ ꯑꯩꯅ ꯃꯔꯝ ꯑꯣꯏꯔꯒ ꯉꯁꯤꯗꯤ ꯍꯦꯛ ꯄꯣꯛꯆꯕ ꯃꯆꯥ ꯅꯪꯕꯨꯁꯨ ꯏꯃꯥꯅ ꯏꯟꯊꯣꯛꯄꯤꯔꯦ ꯑꯃꯔꯣꯝꯗ ꯑꯩꯁꯦ ꯄꯥꯝꯃꯤ ꯑꯃꯨꯛꯁꯨ ꯈꯜꯂꯤ ꯑꯩꯅ ꯃꯔꯝ ꯑꯣꯏꯔꯒ ꯏꯃꯨꯡꯁꯤ ꯀꯥꯏꯍꯜꯂꯤ ꯑꯩ ꯆꯠꯈ꯭ꯔꯁꯤꯔꯦ ꯍꯥꯏꯅ ꯍꯦꯛ ꯈꯟꯕꯁꯨ ꯌꯥꯎꯏ ꯑꯗꯨꯕꯨ ꯑꯩ ꯉꯝꯗꯦ ꯑꯩ ꯅꯪꯕꯨꯗꯤ ꯌꯥꯝ ꯅꯨꯡꯁꯤꯌꯦ ꯑꯗꯨꯃꯥꯏꯅ ꯍꯥꯏꯅꯨꯕ ꯊꯣꯏꯕꯤ ꯑꯩꯅ ꯍꯤꯡꯂꯤꯕꯁꯦ ꯅꯪꯒꯤꯅꯤ ꯅꯪ ꯂꯩꯇ꯭ꯔꯗꯤ ꯑꯩ ꯍꯤꯡꯗ꯭ꯔꯁꯨ ꯌꯥꯔꯦꯗ ꯅꯨꯡꯁꯤ ꯊꯣꯏꯕꯗꯨ ꯆꯦꯟꯁꯤꯜꯂꯛꯏ ꯆꯆꯥ ꯊꯣꯏꯕꯤ ꯍꯔꯥꯎꯅ ꯏꯆꯥ ꯊꯣꯏꯕ ꯅꯤꯡꯊꯦꯝꯅ ꯊꯣꯏꯕ ꯀꯀꯥ ꯄꯥꯎꯒꯤ ꯂꯥꯎ ꯅꯤꯡꯊꯦꯝꯅ ꯅꯨꯡꯁꯤ ꯊꯣꯏꯕꯕꯨ ꯄꯥꯝꯕꯤꯗꯨꯅ ꯆꯥꯛ ꯆꯥꯔꯕ꯭ꯔꯣ ꯆꯥꯗꯦ ꯆꯥꯛꯁꯨ ꯊꯣꯡꯗꯦ ꯑꯩꯗꯤ ꯆꯥꯛ ꯂꯥꯝꯃꯤ ꯆꯆꯥ ꯑꯩ ꯆꯥꯛ ꯂꯥꯝꯃꯤ ꯅꯪꯅ ꯊꯣꯡꯗꯕꯒꯤ ꯃꯣꯏꯗꯤ ꯑꯩꯉꯣꯟꯗ ꯆꯥꯛ ꯊꯦꯡꯅ ꯄꯤꯖꯩ ꯏꯆꯥꯕꯨ ꯆꯥꯛ ꯂꯥꯝꯃꯦꯕ ꯆꯆꯥ ꯆꯥꯛ ꯂꯣꯏꯔꯦ ꯏꯆꯥꯒꯤ ꯆꯥꯅꯕ ꯉꯥ ꯑꯃ ꯂꯧꯕꯤꯒꯦ ꯃꯩꯇꯥꯟ ꯑꯗꯨꯗ ꯉꯥ ꯑꯃ ꯂꯧꯏ ꯌꯥꯏꯔꯤꯕ ꯆꯥꯛ ꯑꯗꯨꯁꯨ ꯃꯨꯜꯂꯕꯅꯤ ꯆꯥꯛ ꯑꯁꯥꯕꯗꯨꯈꯔ ꯀꯣꯠꯊꯣꯛꯂꯒ ꯉꯥ ꯑꯗꯨꯒ ꯊꯨꯝ ꯈꯔꯒ ꯇꯣꯠꯂꯒ ꯐꯨ ꯀꯥꯝꯕꯤꯗꯨꯅ ꯅꯨꯡꯁꯤ ꯊꯣꯏꯕꯕꯨ ꯄꯤꯖꯕꯤ ꯏꯆꯥ ꯊꯣꯏꯕ ꯁꯦ ꯍꯥꯎꯕ꯭ꯔꯣ ꯅꯨꯡꯁꯤ ꯊꯣꯏꯕ ꯃꯉꯛ ꯅꯣꯝꯃꯤ ꯍꯥꯎꯏ ꯆꯆꯥ ꯑꯩꯒꯤ ꯉꯥ ꯊꯣꯡꯕꯤꯌꯨꯀꯣ ꯊꯣꯏꯕꯤꯅ ꯑꯃꯨꯛꯁꯨ ꯏꯜꯂꯤ ꯊꯣꯡꯕꯤꯅꯤ ꯁꯤ ꯑꯗꯨꯗꯤ ꯑꯃꯨꯛꯁꯨ ꯏꯟꯊꯣꯛꯀꯦ ꯅꯨꯡꯁꯤ ꯊꯣꯏꯕꯅ ꯆꯆꯥ ꯀꯀꯥꯒ ꯅꯪꯒ ꯍꯧꯖꯤꯛ ꯀꯞꯄꯝꯃꯤꯔꯣ ꯀꯞꯇꯤꯌꯦ ꯀꯩꯗꯧꯕꯩ ꯀꯞꯇꯣꯏꯅꯣ ꯆꯆꯥ ꯑꯩꯗꯤ ꯀꯞꯄꯤ ꯉꯔꯥꯡ ꯀꯩꯒꯤ ꯀꯞꯄꯤꯕ ꯆꯆꯥꯒ ꯆꯥꯛ ꯆꯥꯒꯦ ꯍꯥꯏꯔꯒꯅꯦ ꯏꯃꯥꯅ ꯌꯥꯗ꯭ꯔꯤꯕ ꯏꯃꯥꯅ ꯍꯥꯏꯕ ꯏꯜꯂꯣ ꯏꯃꯥꯅ ꯁꯥꯎꯔꯕꯗꯤ ꯅꯪꯕꯨ ꯑꯃꯨꯛ ꯐꯨꯕꯤꯅꯤ
ꯑꯗꯨꯗꯤ ꯑꯩ ꯅꯣꯏꯅ ꯆꯪꯉꯛꯑꯅꯨ ꯍꯥꯏꯔꯣ? ꯆꯆꯥ, ꯅꯪ ꯑꯩ ꯅꯨꯡꯁꯤꯗ꯭ꯔꯕꯣ? ꯍꯟꯗꯛꯃꯨꯛꯀꯤ ꯅꯨꯡꯁꯤꯊꯣꯏꯕꯒꯤ ꯋꯥꯍꯩ ꯑꯁꯤꯗ ꯊꯣꯏꯕꯤ ꯃꯄꯤ ꯇꯥꯔꯛꯏ꯫ ꯅꯨꯡꯁꯤꯊꯣꯏꯕ, ꯆꯆꯥ ꯅꯪ ꯀꯞꯄꯕꯣ? ꯀꯞꯅꯨ ꯀꯀꯥ, ꯆꯆꯥꯁꯤ ꯀꯞꯄꯦ꯫ ꯅꯤꯡꯊꯦꯝꯅ, ꯆꯆꯥꯁꯦ ꯅꯪ ꯅꯨꯡꯁꯤꯕꯩ ꯀꯞꯄꯤꯅꯤ, ꯑꯗꯨꯒ ꯅꯅꯥꯎ ꯑꯃꯁꯨ ꯄꯥꯝꯕꯒꯤ ꯀꯞꯄꯤꯕ꯫ ꯊꯣꯏꯕꯤꯅ, ꯑꯗꯨꯕꯨ ꯋꯥꯅꯤ ꯑꯉꯥꯡꯗ ꯍꯥꯏꯔꯤꯕ꯫ ꯅꯨꯡꯁꯤꯊꯣꯏꯕꯅ, ꯆꯆꯥ ꯅꯪ ꯅꯅꯥꯎ ꯑꯃ ꯄꯣꯛꯇꯣꯏꯔꯥ? ꯊꯣꯏꯕꯤ ꯅꯣꯛꯏ꯫ ꯅꯨꯡꯁꯤꯊꯣꯏꯕꯅ, ꯄꯣꯛꯀꯅꯨ꯫ ꯀꯩꯒꯤꯅꯣ ꯏꯆꯥꯊꯣꯏꯕ? ꯅꯅꯥꯎ ꯑꯃ ꯄꯣꯛꯑꯗꯤ ꯑꯩꯉꯣꯟꯗ ꯅꯨꯡꯁꯤꯔꯔꯣꯏ ꯈꯪꯉꯤ꯫ ꯊꯣꯏꯕꯤꯁꯨ ꯅꯣꯛꯏ, ꯅꯤꯡꯊꯦꯝꯁꯨ ꯅꯣꯛꯏ꯫ ꯅꯤꯡꯊꯦꯝꯅ ꯅꯨꯡꯁꯤꯊꯣꯏꯕꯗ ꯍꯥꯏ, ꯑꯗꯨ ꯑꯣꯏꯔꯗꯤ ꯅꯣꯏ ꯆꯆꯥꯁꯦ ꯏꯃꯥ ꯍꯥꯏꯅ ꯀꯧꯕꯤꯌꯨꯗꯅ, ꯉꯁꯤꯗꯒꯤ ꯏꯃꯥ ꯀꯧꯔꯣ, ꯌꯥꯕ꯭ꯔꯣ ꯅꯪ? ꯅꯨꯡꯁꯤꯊꯣꯏꯕ ꯊꯣꯏꯕꯤꯒꯤ ꯃꯃꯥꯏꯗꯨꯗ ꯃꯈꯨꯠ ꯃꯆꯥ ꯑꯅꯤꯗꯨꯅ ꯄꯥꯏꯁꯤꯜꯂꯒ, ꯏꯃꯥ꯫ ꯊꯣꯏꯕꯤ ꯅꯨꯡꯁꯤꯊꯣꯏꯕꯕꯨ ꯆꯦꯠꯅ ꯀꯣꯟꯁꯤꯟꯗꯨꯅ ꯃꯕꯨꯛꯅꯤꯡ ꯅꯨꯡꯁꯤꯅ ꯀꯞꯄꯤ꯫ ꯅꯨꯡꯁꯤꯊꯣꯏꯕꯗꯨ ꯑꯃꯨꯛꯁꯨ ꯀꯧꯏ, ꯏꯃꯥ꯫ ꯏꯆꯥꯊꯣꯏꯕ, ꯄꯨꯟꯁꯤꯗ ꯑꯃꯨꯛ ꯐꯥꯎꯕ ꯇꯥꯒꯅꯤ ꯈꯟꯗ꯭ꯔꯕ ꯃꯤꯀꯞ ꯏꯆꯥꯅ ꯉꯁꯤꯗꯤ ꯅꯨꯡꯁꯤꯅ ꯀꯧꯔꯦ꯫ ꯏꯃꯥꯒꯤ ꯊꯣꯏꯕ, ꯃꯊꯪ ꯃꯄꯣꯛꯇꯗꯤ ꯅꯪꯕꯨ ꯏꯃꯥꯒꯤ ꯍꯦꯛ ꯄꯣꯛꯆꯕ ꯏꯆꯥ ꯑꯣꯏꯅ ꯐꯪꯖꯒꯦꯀꯣ, ꯏꯃꯥꯒꯤ ꯅꯨꯡꯁꯤꯊꯣꯏꯕ꯫ ꯅꯨꯡꯁꯤꯊꯣꯏꯕꯅ ꯊꯣꯏꯕꯤꯒꯤ ꯄꯤꯔꯥꯡ ꯑꯗꯨ ꯇꯩꯊꯣꯛꯄꯤꯔꯤ, ꯅꯤꯡꯊꯦꯝꯗ ꯑꯃꯨꯛ ꯑꯣꯟꯁꯤꯟꯗꯨꯅ, ꯀꯀꯥ ꯑꯗꯨꯗꯤ ꯅꯪꯁꯨ ꯑꯩꯒꯤ ꯄꯥꯕ ꯁꯥꯔꯣ, ꯑꯩ ꯄꯥꯕ ꯀꯧꯒꯦ꯫ ꯄꯥꯕ꯫ ꯅꯤꯡꯊꯦꯝ ꯅꯣꯛꯆꯩ, ꯃꯄꯥꯟꯗꯒꯤ ꯁꯅꯥꯔꯩꯅ ꯀꯧꯔꯛꯏ, ꯊꯣꯏꯕ, ꯀꯗꯥꯏ ꯆꯠꯈ꯭ꯔꯒꯦ ꯃꯁꯤ ꯑꯉꯥꯡꯁꯤꯕꯣ? ꯏꯃꯥ, ꯑꯩ ꯍꯌꯦꯡ ꯑꯃꯨꯛ ꯂꯥꯛꯀꯦ, ꯑꯩꯒꯤ ꯆꯥꯛ ꯊꯣꯡꯕꯤꯌꯨꯀꯣ, ꯑꯩ ꯆꯠꯂꯒꯦ ꯍꯥꯏꯔꯒ ꯆꯦꯟꯊꯣꯛꯈꯤ꯫ ꯊꯣꯏꯕꯤ ꯃꯄꯤ ꯇꯥꯔꯛꯂꯤꯕꯗꯨ ꯇꯩꯊꯣꯛꯆꯍꯧꯏ꯫ ꯅꯤꯡꯊꯦꯝꯅ ꯍꯥꯏ, ꯑꯩꯒꯤꯁꯨ ꯏꯆꯥ ꯅꯨꯡꯁꯤꯊꯣꯏꯕ ꯂꯩꯔꯤꯁꯤꯗꯤ꯫ ꯊꯣꯏꯕꯤ ꯊꯃꯣꯏꯗ ꯄꯦꯟꯊꯣꯛꯆꯕꯒꯤ ꯃꯤꯅꯣꯛ ꯑꯃ ꯅꯣꯛꯂꯛꯏ꯫ ꯅꯨꯃꯤꯠ ꯑꯁꯤꯗꯒꯤ ꯅꯨꯡꯁꯤꯊꯣꯏꯕꯗꯨ ꯃꯗꯣꯝꯆꯥ ꯊꯣꯏꯕꯤ ꯑꯃꯗꯤ ꯃꯈꯨꯔꯥ ꯅꯤꯡꯊꯦꯝꯗꯁꯨ ꯏꯃꯥ ꯄꯥꯕ ꯍꯥꯏꯅ ꯀꯦꯖꯔꯝꯃꯤ꯫ ꯑꯁ꯭ꯋꯥꯏ ꯐꯥꯎꯕꯗꯪ ꯆꯠꯄꯗ ꯅꯨꯡꯁꯤꯊꯣꯏꯕ ꯑꯃꯗꯤ ꯂꯥꯡꯂꯦꯟ ꯃꯆꯤꯟ ꯃꯧꯄ꯭ꯋꯥꯒꯤ ꯉꯥꯃꯣꯛ ꯂꯩꯔꯛꯏ꯫ ꯑꯗꯨꯕꯨ ꯂꯥꯡꯂꯦꯟꯗꯤ ꯆꯥꯎ ꯍꯥꯏꯕ ꯌꯥꯗꯦ꯫ ꯅꯨꯡꯁꯤꯊꯣꯏꯕ ꯀꯥꯗ ꯃꯃꯥꯅ ꯉꯥꯡꯕꯤꯔꯝꯃꯤ, ꯑꯩꯅ ꯆꯪꯒꯅꯨ ꯍꯥꯏꯕ ꯃꯐꯝꯗ ꯍꯦꯛ ꯆꯪꯂꯝꯂꯕ ꯅꯈꯣꯡꯗꯨ ꯊꯨꯗꯦꯛꯀꯗꯕꯅꯤ ꯈꯪ꯫ ꯂꯥꯡꯂꯦꯟ, ꯅꯪꯅ ꯁꯦꯟꯅꯧ, ꯆꯦꯟꯒꯦ ꯍꯦꯛ ꯇꯧꯔꯛꯄꯗꯅꯦ, ꯍꯦꯛ ꯆꯪꯒꯦ ꯇꯧꯕꯗꯅꯦ ꯑꯩꯉꯣꯟꯗ ꯍꯥꯏꯔꯛꯎ, ꯃꯥ ꯐꯨꯔꯒ ꯊꯝꯒꯗꯧꯅꯤ ꯃꯥ꯫ ꯅꯨꯡꯁꯤꯊꯣꯏꯕꯗꯨ ꯐꯅ ꯆꯪꯅꯤꯡꯂꯁꯨ ꯃꯃꯥꯅ ꯌꯥꯗꯕꯅ ꯆꯪꯕ ꯉꯝꯗꯦ꯫ ꯃꯃꯥ ꯂꯩꯇꯕ ꯇꯥꯟꯖꯥ ꯌꯦꯡꯗꯨꯅ ꯆꯪꯁꯤꯟꯅꯕꯗꯤ ꯍꯣꯠꯅꯩ, ꯑꯗꯨꯕꯨ ꯃꯁꯦꯅ ꯍꯦꯛꯇ ꯍꯥꯏꯗꯣꯛꯇꯨꯅ ꯐꯨꯕꯤꯔꯝꯃꯤ꯫ ꯅꯣꯡꯃꯁꯨ ꯃꯃꯥꯅ ꯎꯗꯕ ꯇꯥꯟꯖꯥ ꯌꯦꯡꯂꯒ ꯇꯨꯃꯤꯟ ꯆꯪꯅꯕ ꯍꯣꯠꯅꯖꯔꯝꯃꯤ꯫ ꯐꯛꯂꯥꯡ ꯃꯔꯨꯝ ꯑꯗꯨꯗ ꯂꯣꯟꯅ ꯆꯪꯂꯛꯂꯤꯕꯗꯨ ꯊꯣꯏꯕꯤꯅ ꯈꯨꯖꯥꯝ ꯍꯩꯗꯣꯛꯄꯗ ꯎꯔꯝꯃꯤ꯫ ꯏꯆꯥꯊꯣꯏꯕ, ꯏꯃꯥ꯫ ꯅꯨꯡꯁꯤꯊꯣꯏꯕꯗꯨ ꯊꯣꯏꯕꯤꯒꯤ ꯃꯃꯥꯡ ꯊꯥꯗꯨꯅ ꯆꯦꯟꯁꯤꯟꯈꯤ꯫ ꯅꯤꯡꯊꯦꯝꯅ ꯉꯛꯅ, ꯊꯣꯏꯕ ꯀꯩꯗꯧꯔꯦ? ꯊꯣꯏꯕꯤ ꯆꯪꯂꯛꯏ꯫ ꯏꯃꯥ, ꯊꯣꯡ ꯂꯣꯟꯁꯤꯜꯂꯣ, ꯊꯣꯡ ꯂꯣꯟꯁꯤꯜꯂꯣꯕ꯫ ꯍꯣꯏ, ꯊꯣꯡꯗꯨ ꯂꯣꯟꯁꯤꯜꯂꯒ, ꯏꯆꯥꯊꯣꯏꯕ ꯀꯩꯗꯧꯔꯒꯦ? ꯅꯨꯡꯁꯤꯊꯣꯏꯕ ꯀꯞꯂꯒ, ꯏꯃꯥ, ꯃꯣꯏꯅ ꯑꯩ ꯐꯨꯏꯌꯦ꯫ ꯀꯔꯤꯒꯤ? ꯅꯪ ꯂꯝ ꯍꯦꯜꯂꯨꯕ꯭ꯔꯣ? ꯍꯦꯟꯗꯦ, ꯃꯣꯏꯅ ꯅꯣꯏꯅ ꯆꯪꯒꯅꯣꯅ ꯍꯥꯏꯔꯤꯕ꯫ ꯊꯣꯏꯕꯤꯒ ꯅꯤꯡꯊꯦꯝꯒ ꯃꯃꯤꯠ ꯑꯅꯤ ꯌꯦꯡꯅꯩ꯫ ꯅꯨꯡꯁꯤꯊꯣꯏꯕꯅ, ꯏꯃꯥ, ꯑꯩꯒꯤ ꯆꯥꯛ ꯊꯣꯡꯕ꯭ꯔꯥ? ꯑꯩ ꯆꯥꯛ ꯆꯥꯗ꯭ꯔꯤ, ꯆꯥꯛ ꯏꯟꯕꯤꯌꯨ, ꯑꯩ ꯆꯥꯛ ꯌꯥꯝ ꯂꯥꯝ꯫ ꯏꯃꯥ ꯏꯟꯒꯦ, ꯅꯨꯃꯤꯠ ꯈꯨꯗꯤꯡꯒꯤ ꯏꯆꯥ ꯂꯥꯛꯀꯅꯤ ꯍꯥꯏꯗꯅ ꯏꯃꯥꯅ ꯆꯥꯛ ꯈꯥꯛꯏ, ꯉꯁꯤꯗꯤ ꯏꯃꯥꯅ ꯏꯆꯥꯒꯤ ꯉꯥ ꯊꯣꯡꯏ꯫ ꯅꯨꯡꯁꯤꯊꯣꯏꯕ ꯍꯔꯥꯎꯖꯩ, ꯑꯗꯨꯗꯤ ꯑꯩ ꯆꯥꯛ ꯏꯜꯂꯨ꯫ ꯏꯃꯥ, ꯑꯩꯗꯤ ꯉꯥ ꯊꯣꯡꯕ ꯌꯥꯝ ꯆꯥꯅꯤꯡꯉꯤ꯫ ꯏꯃꯥ, ꯅꯪꯅ ꯊꯣꯡꯕꯁꯨ ꯅꯪꯅ ꯏꯟꯕꯤꯕꯁꯨ ꯌꯥꯝ ꯍꯥꯎꯋꯤ ꯑꯩꯗꯤ꯫ ꯊꯣꯏꯕꯤ ꯃꯆꯥꯒꯤ ꯆꯥꯛ ꯑꯗꯨ ꯅꯤꯡꯊꯤꯅ ꯁꯦꯝꯕꯤ, ꯑꯗꯨꯒ ꯉꯥ ꯊꯣꯡꯕꯗꯨꯒ ꯏꯟꯕꯤꯅꯕ ꯇꯧꯏ꯫ ꯏꯆꯥꯊꯣꯏꯕ, ꯁꯤ ꯉꯥꯏꯍꯥꯛ ꯀꯥꯊꯣꯛ, ꯏꯃꯥ ꯆꯥꯛ ꯏꯜꯂꯒꯦ꯫ ꯆꯥꯛꯇꯨ ꯐꯥꯎꯕ ꯆꯥꯕ ꯅꯪꯗ꯭ꯔꯤ ꯃꯃꯥꯅ ꯈꯤꯛꯇꯔꯛꯄꯁꯤꯗ ꯅꯨꯡꯁꯤꯊꯣꯏꯕ ꯈꯪꯄ꯭ꯔꯦꯛ ꯈꯪꯏ꯫ ꯍꯩ ꯊꯣꯏꯕ! ꯊꯣꯏꯕ! ꯅꯨꯡꯁꯤꯊꯣꯏꯕ ꯀꯤꯅ ꯊꯣꯏꯕꯤꯗ ꯀꯣꯟꯁꯤꯜꯂꯤ꯫ ꯏꯃꯥ, ꯑꯩ ꯐꯨꯕ ꯂꯥꯛꯏ꯫ ꯊꯣꯏꯕꯤꯁꯨ ꯃꯆꯥꯕꯨ ꯆꯦꯠꯅ ꯀꯣꯟꯁꯤꯟꯕꯤ꯫ ꯊꯣꯏꯕꯤ ꯍꯣꯏꯒꯤ ꯊꯣꯡꯖꯤꯜ ꯃꯄꯥꯟ ꯑꯗꯨꯗ ꯂꯦꯞꯇꯨꯅ ꯁꯅꯥꯔꯩꯅ ꯉꯥꯡꯕ ꯌꯥꯕ ꯉꯥꯡꯏ꯫ ꯊꯣꯏꯕ, ꯊꯣꯛꯂꯛꯇ꯭ꯔꯤꯕ꯭ꯔꯥ ꯅꯪ? ꯍꯣꯏ ꯏꯕꯦꯝꯃ, ꯑꯩꯒꯤ ꯏꯆꯥꯗꯣ ꯊꯥꯗꯣꯛꯄꯤꯔꯛꯑꯣ, ꯅꯇꯥ ꯈꯤꯠ ꯇꯧꯕꯤꯔꯅꯨꯋꯣ, ꯂꯣꯏꯅ ꯈꯪꯖꯔꯦ꯫ ꯃꯤꯒꯤ ꯃꯃꯥ ꯃꯆꯥ ꯀꯥꯏꯅꯍꯟꯗꯨꯅ ꯅꯪꯒꯤ ꯈꯨꯗꯣꯝꯕꯤ ꯃꯇꯣꯟꯗ ꯎꯪꯕꯒꯨꯝꯅꯅꯦ, ꯄꯤꯛꯂꯤꯕ ꯏꯆꯥꯗꯨꯒ ꯃꯃꯥ ꯑꯩꯒꯗꯤ ꯀꯥꯏꯅꯍꯟꯕ ꯌꯥꯔꯣꯏꯌꯦ, ꯏꯆꯥꯗꯣ ꯑꯩꯒꯤꯅꯦ, ꯑꯩꯒꯤ꯫ ꯅꯤꯡꯊꯦꯝꯅ ꯊꯣꯡꯗꯣ ꯍꯥꯡꯒꯦ ꯇꯧꯏ꯫ ꯅꯨꯡꯁꯤꯊꯣꯏꯕꯅ, ꯊꯣꯡ ꯍꯥꯡꯒꯅꯨ, ꯑꯩꯕꯨ ꯃꯣꯏꯅ ꯐꯨꯕꯤꯒꯅꯤ꯫ ꯀꯩꯁꯨ ꯇꯧꯔꯣꯏ, ꯑꯩ ꯂꯩꯁꯤꯗꯤ꯫ ꯑꯁꯤ ꯍꯥꯏꯗꯨꯅ ꯊꯣꯡ ꯑꯗꯨ ꯍꯥꯡꯏ꯫ ꯏꯇꯩꯃꯒꯤ ꯋꯥꯉꯥꯡꯗꯣ ꯍꯦꯟꯃꯜꯂꯤ,
खर येंगलगा ngangbibadi phai o nang si leiramli boire nawana khonga thoktana ngasai makai nangi nupigi ya thangai ramli boire ko idaiba yare onsin birakanu ai gi sa do puthoro hei thoiba laktirbro nang macha pokta binu pi du kari phaba taro kanina changli bono nang thoiba thoibi ta bai ba ngamdri ngasidi mapi tana macha da hai icha thoiba nang chatlo se nusi thoiba makok hai du ai chatloi moi yam phati si moi ni isa da kaisut uri nang chatlo se mapan dagi sanare ngangba lepni ho isa da thadok piro o icha nu pa da matom tani nang ni oi ba yaro ye thoiba nang ta bro macha bok da ba mina engon dagi nang munung sibi helo ye la o ikai mo to khangde da ko ai loi da ba di na da si jakrani mapan sat da bi si thoibi na isa thoiba chatlo si chatlo ba ima chatlo ai nangi ima da ti chatkro sa nung si thoiba hen sit na dum kon sin tu na kappi asumna madom sana mabu inthokpa yaukiji aduna angang du kappi ima nangai nung si drabo ningthem na nung si thoiba bu namdana setok piri chalo lo matung manang nang sida chukchang chang lakano nung si thoiba thoibi da kana ya le ima ai naga chak cha doi ne ai khabo ima thoibi khamjaba sungamdi kaptaba sungamdi icha thoiba ima gi nung si thoiba ima nangai nung si drabo ima ningthem angang dubu mapan de hek inthokibaga thongdu gamlon sili nung si thoiba kaptuna Tongango angang adu namdana sanareina phaduna pusinkre thoibi siyam kapi icha thoiba nangbu hek ibuk thoki icha makti nattabana nangbu ithas da konsin jaba sungamtre oh icha du na chakin biyu ima ra phoba icha bu sakho ma min jaba phangde isi ko haina ki matik chana ma no pini imita icha u ngamdabi mapal satabi no pine ningthem magi thoibi bu konsin du da themi asom da sunung si thoiba jak saw haiba siyade mayam na saksa nari ngai matumin amuk lai amuk su thong thili wa tap na ngangi ima thongango ai jak chaba lai ima thoibi phuk khawgali icha thoiba ningthem na khudang phai aduga mangak to hai thoibi machin du men sin du na hi kappi ima ai nangni in bazak chaninge ai nung si drabo ai jak lami ngayakti kaurami adagi du makul ta khitre ningthem su thoibi su nungthil aduma imung dagi suk thok thorakte numidang wairam taram dai du da laikai ga ngang ma selak tu na ibo ini sanare tumlubagi masamana ipha phana thurai kaidawra laisang su thurai abo ine nogi nungsi thoibada mado khulgi pukri de tawraga lehu ha sanare wakal mangna haithakri laisang na mamaubu wakal lakna bu hotnari ningthem angang sanoi ta bro amuk tulau thoibi ga ningthem ga sen thurai thoibi pakhatna ima kaidoba yaurage angang ama lakli badu na hai nine nogi nungsi thoibado pukri de tawraga lehu thoibi swai lawi ha icha thoiba bo thoibi sen ki ningthem su selai ningthem na pukri da song thaduna nungsi thoiba bu laukhani masagi asi bhak sang adu bu kon khatuna thoibi thamoi sokna kappi icha thoiba kaina nang na tawrisi bo se mit pago imalae icha thoiba nang ngai ba imayarag mit pago se imagi nungsi thoiba nang kibabu araw bro Haugatlo yung natsatlase Haugatlo Ichanoy ba Tawa yaudra masagi nungsiraba sakta madubu amuk yengduna nungsina nali Ichanoy ba asuk nungsiba isagi maitongse Pansisip pa yengduna lainigin Nung si
ꯅꯨꯡꯁꯤꯕ ꯏꯆꯥꯒꯤ ꯈꯣꯟꯖꯦꯜꯗ ꯏꯃꯥ ꯍꯥꯏꯅ ꯀꯧꯕꯗꯣ ꯏꯃꯥ ꯇꯥꯕ ꯄꯦꯟꯗ꯭ꯔꯤ ꯁꯦ ꯏꯃꯥ ꯍꯥꯏꯅ ꯑꯃꯨꯛꯇꯒ ꯀꯧꯔꯛꯑꯣ 이자 돌봐 난 똥링라브로 세 이만한 보게 숨이게 이사 숨게 토이비 마피도 팟팟 아묵 떼톡라가 야지 이사 tumbe 야지 낭보 짝라미 하이다이네 이마다 짝 인비오 하이람다이네 이마니 자기 상 일라기 밑바고세 미치고 농시 토이봐 이마가 용 짤라세 마타다 셋나 무건 신두나 깐나 무kappi 밑바고 농시 토이봐 이마 자기 일라기 낭 이마나 거우마시 kum모 이마나 거우마시 kum모 토이봐 이마나 거우마시 kum모 Sanaraisu wakal lakladuna maniamga punna lakminari. Masu masagi managta sensilai. Ibagi Toiba! Ngasidi mahak Toibida sauraktre tamoy sok na haisay. Inaw, isa Toiba se nanghawdok. Nanghawdok labadi, itsa si soy na nayaga. Itsa na nang mayam na nung siman Ekmuk sabi ay pudi nang nihidaning siya mani Ichana. Si Icha siya mugtawag doo ay yamlan kret Toibi. Iche isa siya doo. Manay mayanihay ka na nasigisang suamata sa akin naman nang natib na ka Icha Toiba chak nisabiyo. Toibigi thongjilda jakjagi ima haiduna hanjin hairamado ningsinglaga Toibi ningamdana kappi. Icha Toiba met pago. Ima na karigi asuk ningamdaba mapiramlibado. Icha na jin tuanga ngo haimada ima na angkitre. Icha na jaklami hairapao ima na pisa kitre. Nang ima mo yang waraw rapro Icha Toiba. Imanang mo yung nungsiye. Nang mo nungsi jamrahay na isa na tungsil na kaplam ba to? Imagaw magamloy eh. Imanang mo yung nungsiye. Unsina, imahay maminggaw mo to. Itsanat na naigiti, kami na malayti eh. Imagi nungsi to'y pa. Matanggi mapoka manati nang mo ibugtuki choy na pangjagit ko. Amok hinagkapi Toibido. Ayam pelaw che, yam ni nga maw che Toiba. Nang imamu warang to na chan na banatro. Imamu sobra Toiba. Ichana imamu sobra. Toiba! Sanaray na. Imagi Toiba, imalale. Imano pagsiya pigman ba na, ichagi taway mangle Toiba. Sanaray masu ningamdaba na pigtali. Mahak na pugjil kasik sautok lamlabadi, masagi taway manglamloy tabani kanjay. Toibi masu masana waraw kre kanduna tamoy adu pungamde. Sanaray mana pugjel piklubana mamal yamlaba, danglaba, machagi taway mangki.